ꯊꯤꯜꯂꯝꯗꯥꯏꯗꯣ ꯑꯗꯨꯗ ꯅꯪꯅ ꯄꯩꯁꯥ ꯄꯤꯗꯣꯏ ꯅꯠꯇ꯭ꯔꯥ ꯄꯤꯗꯣꯏꯅꯤ ꯄꯩꯁꯥ ꯀꯌꯥꯝꯒ ꯄꯤꯔꯛꯀꯅꯤ ꯅꯪꯅ ꯑꯩꯉꯣꯟꯗ ꯑꯔꯩꯕꯒꯩꯗꯣ ꯄꯤꯔꯛꯑꯅꯤ ꯆꯥꯝꯆꯅꯤ ꯑꯗꯣ ꯍꯣꯔꯦꯟ ꯚꯤꯗꯤꯑꯣꯒ ꯅꯝꯃꯣꯏꯗ꯭ꯔꯣ ꯚꯤꯗꯤꯑꯣ ꯅꯝꯃ ꯊꯥꯒꯠꯁꯦ ꯍꯥꯏꯔꯕ ꯑꯩꯈꯣꯏ ꯏꯅꯥꯎꯄꯥꯈꯩ ꯊꯥꯒꯠꯂꯒꯦ ꯑꯩꯉꯣꯟꯗ ꯊꯥꯒꯠꯄꯗꯤ ꯐꯖꯗ꯭ꯔꯦ ꯈꯪꯗꯦ ꯅꯪꯒꯤ ꯊꯣꯛꯄ ꯑꯗꯨꯝ ꯇꯧꯔꯣ ꯎꯠꯇꯨꯅꯤ ꯀꯩꯅꯣ ꯃꯌꯥꯝ ꯍꯥꯏꯗꯤ ꯑꯗꯣ ꯍꯣꯔꯦꯟꯅꯦ ꯊꯤꯜꯂꯝꯗꯥꯏꯗꯨꯗꯅꯦ ꯑꯩ ꯅꯪꯉꯣꯟꯗꯒ ꯈꯨꯔꯨꯝꯗꯣꯏꯅꯦꯕ ꯑꯩ ꯇꯧꯔꯛꯎꯔꯥ ꯍꯣꯏ ꯑꯩꯁꯨ ꯂꯦꯞꯄꯛꯑꯒꯦ ꯍꯣꯏꯒꯁꯨ ꯍꯥꯏꯔꯤ ꯇꯧꯔꯛꯀꯦꯀꯣ ꯁꯨꯃꯥꯏꯅ ꯆꯠꯂꯨꯈꯤꯒꯦ ꯑꯗꯨꯗꯤ ꯆꯠꯂꯨꯈꯤꯒꯦꯀꯣ ꯂꯨꯄꯥ ꯀꯌꯥ ꯄꯤꯖꯥꯠꯅꯣ ꯄꯩꯁꯥ ꯑꯗꯣ ꯄꯩꯁꯥ ꯄꯤꯔꯔꯣꯏꯗ꯭ꯔꯣ ꯄꯩꯁꯥꯔꯣ ꯁꯤꯁꯦ ꯍꯣꯔꯦꯟ ꯏꯃꯥꯟꯅꯕꯒꯩ ꯑꯆꯥꯄꯣꯠ ꯆꯥꯟꯅꯁꯦꯅ ꯈꯥꯛꯄꯅꯤ 50 ꯁꯤꯁꯨ ꯄꯥꯏ ꯆꯥꯝ ꯌꯥꯡꯈꯩ ꯅꯪ ꯀꯩꯅꯣ ꯅꯪꯒꯤ ꯄꯩꯁꯥ ꯑꯔꯩꯕꯈꯩ ꯄꯤꯅꯤ ꯑꯗꯨ ꯑꯩꯒꯤ ꯍꯥꯏꯈꯤꯗꯥꯏꯅꯦ ꯑꯔꯩꯕꯅꯤ ꯀꯩꯅꯣ ꯂꯨꯄꯥ 150ꯁꯦ ꯆꯥꯝ ꯌꯥꯡꯈꯩ ꯌꯥꯝꯃꯦ ꯍꯥꯏꯔꯣ ꯈꯤꯇꯪꯒ ꯍꯥꯞꯄꯛꯑꯣ